ꯃꯊꯛꯇꯒꯤ ꯋꯥꯔꯤ ꯁꯥꯟꯅꯕ ꯇꯥꯔꯝꯕ ꯔꯣꯖꯔꯅ ꯚꯥꯏ ꯅꯪꯁꯨ ꯑꯩꯒꯨꯝꯅ ꯗꯁꯥ ꯇꯥꯗꯧꯔꯦꯀꯣ ꯖꯦꯀꯣꯕꯅ ꯃꯁꯦ ꯑꯉꯥꯎꯕ ꯊꯋꯥꯏ ꯑꯩꯒꯤ ꯏꯔꯥꯡ ꯉꯥꯛꯇꯅꯤ ꯇꯣꯟ ꯅꯪ ꯑꯗꯨꯝꯅ ꯍꯥꯏꯒꯅꯨ ꯑꯉꯥꯎꯕ ꯊꯋꯥꯏꯗꯨ ꯀꯅꯥꯅ ꯃꯥꯡꯍꯟꯈꯤꯒꯦ ꯐꯠꯇꯕ ꯃꯈꯣꯏꯅ ꯅꯠꯇ꯭ꯔꯥ ꯗ ꯄ꯭ꯔꯦꯝꯗ ꯑꯝꯇ ꯐꯣꯟ ꯇꯧꯋꯣ ꯍꯥꯏꯅꯔꯤꯉꯩꯗꯨꯗ ꯄ꯭ꯔꯦꯝ ꯂꯥꯛꯏ ꯔꯥꯖꯦꯟꯒ ꯖꯤꯠꯀ ꯎꯕꯗ ꯃꯈꯣꯡꯗꯨ ꯊꯥꯡꯕ ꯉꯝꯗ꯭ꯔꯦ ꯔꯥꯖꯦꯟꯅ ꯏꯕꯨꯡꯉꯣ ꯄ꯭ꯔꯦꯝ ꯂꯥꯎ ꯂꯥꯎ ꯄ꯭ꯔꯦꯝꯅ ꯐꯆꯣ ꯀꯥꯔꯣ ꯀꯥꯔꯣ ꯅꯪꯒꯤ ꯃꯔꯨꯞ ꯂꯩꯕꯅꯦ ꯊꯕꯛꯁꯨ ꯈꯔ ꯂꯩ ꯍꯟꯈ꯭ꯔꯅꯨꯀꯣ ꯉꯁꯤꯗꯤ ꯁꯤꯗ ꯂꯩꯔꯣ ꯍꯣꯏ ꯕꯥꯆꯧ ꯄ꯭ꯔꯦꯝꯁꯨ ꯆꯠꯈ꯭ꯔꯦ ꯔꯥꯖꯦꯟꯅ ꯊꯦꯝ ꯂꯧꯗꯨꯅ ꯍꯥꯏꯕꯗ ꯌꯥꯗꯕ ꯑꯃꯇ ꯂꯩꯇꯕꯅꯤ ꯃꯈꯣꯏꯗꯤ ꯏ ꯅꯧꯔꯤꯕꯅꯤ ꯁꯥ ꯐꯥꯎꯕ ꯐꯖꯅ ꯇꯝꯕꯤꯔꯗꯤ ꯁꯂꯥꯛ ꯃꯌꯥꯝ ꯍꯩꯔꯤꯕꯅꯤ ꯏꯅꯥꯎꯄꯥꯔꯤ ꯅꯪꯁꯦ ꯄꯪꯅ ꯐꯠꯇꯦꯗꯀꯣ ꯀꯔꯤ ꯀꯥꯟꯅꯩ ꯑꯁꯤꯕ ꯃꯤꯗꯅ ꯃꯥꯡꯖꯩ ꯏꯆꯥ ꯇꯣꯝꯕꯗꯣ ꯃꯉꯥꯎ ꯌꯥꯝꯅ ꯊꯤ ꯉꯥꯡꯅꯕ ꯌꯥꯝꯅ ꯋꯥꯏ ꯑꯗꯨꯕꯨ ꯃꯥꯒꯤ ꯐꯕ ꯒꯨꯟ ꯈꯔꯗꯤ ꯂꯩ ꯑꯔꯥꯟꯕ ꯌꯥꯗꯦ ꯃꯤꯅ ꯎꯁꯤꯠꯇꯕ ꯂꯥꯛꯆꯕ ꯌꯥꯗꯦ ꯑꯐ ꯐꯠꯇꯗꯤ ꯃꯥꯅ ꯍꯦꯟꯅ ꯃꯌꯥꯝꯗꯩꯕꯨ ꯈꯪꯉꯤ ꯑꯩꯅ ꯐꯅ ꯆꯩꯔꯁꯨ ꯐꯨꯔꯁꯨ ꯃꯆꯤꯟ ꯐꯥꯎꯕ ꯈꯨꯝꯕ ꯅꯠꯇꯦ ꯋꯥꯔꯧꯕ ꯁꯥꯎꯕ ꯑꯃꯠꯇꯁꯨ ꯂꯩꯇꯦ ꯐꯨꯅ ꯐꯨꯅ ꯃꯌꯥ ꯍꯥꯏꯒꯠꯄ ꯉꯝꯃꯤꯕ ꯑꯉꯥꯡꯅꯤ ꯄꯥꯕꯨꯡꯒꯤ ꯑꯇꯣꯝꯕ ꯑꯣꯟꯊꯣꯛꯅ ꯄꯥꯝꯃꯨꯈ꯭ꯔꯦꯗ ꯏꯆꯥꯅ ꯃꯅꯨꯡ ꯃꯇꯝ ꯆꯥꯗꯅ ꯆꯠꯈꯤꯕꯁꯦ ꯄꯥꯕꯨꯡꯒꯤꯗꯤ ꯈꯨꯠ ꯇꯦꯛꯄꯒ ꯆꯞ ꯃꯥꯟꯅꯔꯦ ꯖꯤꯠ ꯅꯨꯡꯉꯥꯏꯇꯅ ꯁꯔ ꯋꯥꯈꯜꯗꯣ ꯀꯥ ꯍꯦꯟꯅ ꯈꯟꯖꯤꯟꯕꯤꯒꯅꯨꯗ ꯃꯗꯨꯅ ꯑꯃꯨꯛ ꯍꯦꯟꯅ ꯂꯩꯅꯥ ꯑꯣꯏꯅꯕꯒꯤꯅꯤ ꯍꯤꯡꯍꯧꯔꯤꯕ ꯏꯆꯥ ꯔꯣꯖꯔꯒꯤꯁꯨ ꯈꯔ ꯈꯟꯕꯤꯌꯨ ꯏꯆꯥ ꯑꯅꯤꯃꯛ ꯆꯞ ꯃꯥꯟꯅꯩ ꯂꯣꯏꯅ ꯅꯨꯡꯁꯤ ꯑꯗꯨꯕꯨ ꯖꯤꯠ ꯈꯔ ꯃꯉꯥꯎ ꯊꯤꯕ ꯃꯊꯣꯡ ꯆꯥꯗꯕ ꯃꯆꯥꯅ ꯈꯔ ꯍꯦꯟꯅ ꯂꯨꯝꯕꯁꯦ ꯑꯩ ꯈꯛꯀꯤ ꯅꯠꯇꯦꯅꯦ ꯃꯃꯥ ꯃꯄꯥ ꯑꯣꯏꯔꯨꯕꯁꯤꯡꯒꯤ ꯍꯧꯅꯁꯥꯅꯤ ꯆꯨꯝꯃꯦ ꯁꯔ ꯃꯊꯛꯇꯅ ꯔꯣꯖꯔꯒ ꯄ꯭ꯔꯦꯝꯒ ꯀꯞꯃꯤꯟꯅꯩ ꯄ꯭ꯔꯦꯝꯅ ꯑꯩꯒꯤ ꯏꯔꯥꯏꯕꯛꯁꯦ ꯌꯥꯝꯅ ꯊꯤꯌꯦ ꯚꯥꯏ ꯃꯄꯥ ꯍꯠꯄ ꯃꯆꯥꯅꯤ ꯍꯥꯏꯗꯅ ꯃꯤꯅꯁꯨ ꯑꯩꯕꯨ ꯎꯔꯒ ꯍꯩꯅꯍꯔꯣꯏꯀꯣ ꯚꯥꯏ ꯑꯗꯨꯝꯅ ꯍꯥꯏꯒꯅꯨ ꯃꯤꯌꯥꯝꯅ ꯍꯩꯅꯗ꯭ꯔꯕꯁꯨ ꯅꯇꯥꯎ ꯑꯩꯈꯣꯏꯅꯗꯤ ꯃꯔꯨꯞꯀꯤ ꯂꯤꯆꯠꯇꯣ ꯂꯣꯏꯅ ꯈꯪꯉꯤ ꯑꯩ ꯏꯃꯥꯗ ꯐꯣꯟ ꯇꯧꯒꯅꯤ ꯏꯃꯥ ꯄꯣꯛꯆꯕ ꯅꯆꯥ ꯈꯛꯇꯅ ꯅꯆꯥ ꯑꯣꯏꯒꯅꯤ ꯍꯥꯏꯕ ꯂꯩꯇꯦ ꯑꯄꯤꯛꯄ ꯏꯅꯥꯎꯗꯨꯕꯨ ꯅꯆꯥ ꯁꯛꯅ ꯌꯣꯛꯄꯤꯌꯨ ꯃꯗꯨꯅ ꯏꯃꯥ ꯅꯆꯥ ꯑꯩꯒꯤ ꯊꯃꯣꯏꯁꯦ ꯑꯄꯦꯟꯕ ꯑꯣꯏꯖꯔꯒꯦ ꯍꯥꯏꯕꯅꯤ ꯑꯩꯅ ꯊꯥꯖꯩ ꯑꯩꯒꯤ ꯏꯃꯥꯗꯤ ꯃꯤꯅꯨꯡꯁꯤ ꯂꯩꯕꯤꯅꯤ ꯏꯅꯥꯎꯗꯣ ꯁꯣꯏꯗꯅ ꯏꯃꯥꯅ ꯌꯣꯛꯈꯤꯅꯤ ꯈꯪꯉꯤ ꯏꯃꯥꯗꯣ ꯌꯥꯝꯅꯁꯨ ꯀꯞꯄꯤ ꯏꯃꯥꯕꯨ ꯋꯥꯔꯧꯕ꯭ꯔꯥꯁꯨ ꯍꯥꯏꯔꯤ ꯑꯩꯅ ꯏꯃꯥ ꯀꯔꯤꯒꯤ ꯋꯥꯔꯧꯗꯣꯏꯅꯣ ꯃꯄꯥ ꯍꯥꯠꯂꯨꯕ ꯑꯩꯒꯤꯕꯨ ꯏꯃꯥꯅ ꯉꯥꯛꯄꯤꯌꯨ ꯑꯇꯩꯅ ꯉꯥꯛꯄꯤꯗ꯭ꯔꯁꯨ ꯏꯃꯥꯅꯗꯤ ꯉꯥꯛꯄꯤꯌꯣ ꯍꯥꯏꯗꯨꯅ ꯃꯗꯨꯅ ꯁꯤꯈ꯭ꯔꯕꯁꯨ ꯅꯆꯥꯒꯤ ꯊꯋꯥꯏꯁꯦ ꯏꯪꯅ ꯆꯤꯛꯅ ꯂꯩꯈꯤꯒꯦ ꯍꯥꯏꯖꯩ ꯚꯥꯏ ꯏꯃꯥꯗꯣ ꯌꯥꯝꯅꯁꯨ ꯀꯞꯄꯦ ꯏꯃꯥꯅꯁꯨ ꯃꯆꯥ ꯑꯩꯕꯨ ꯍꯟꯗꯛ ꯃꯄꯣꯛꯇ ꯅꯠꯇꯦ ꯃꯄꯣꯛ 9ꯀꯤ ꯌꯥꯎꯅ ꯉꯥꯛꯄꯤꯔꯦ ꯍꯥꯏꯔꯤ ꯚꯥꯏ ꯑꯩ ꯄꯦꯜꯂꯦ ꯊꯃꯣꯏꯁꯦ ꯄꯦꯜꯂꯦ ꯁꯤꯔꯕꯁꯨ ꯌꯥꯔꯦ ꯑꯗꯨꯕꯨ ꯏꯇꯥꯎꯒꯤ ꯅꯨꯡꯉꯥꯏꯔꯕ ꯅꯨꯃꯤꯠꯇꯨꯗꯗꯤ ꯌꯥꯎꯔꯝꯈꯤꯒꯦ ꯍꯥꯏꯖꯕꯅꯤ ꯁꯔꯖꯤꯠꯅꯁꯨ ꯃꯗꯨ ꯌꯥꯕꯤꯔꯛꯏ ꯔꯣꯖꯔ ꯃꯄꯤ ꯇꯥꯔꯛꯏ ꯚꯥꯏ ꯅꯇꯣꯝꯇ ꯅꯠꯇꯦ ꯑꯩꯁꯨ ꯆꯥꯛꯀꯧꯕ ꯂꯣꯏꯔꯒ ꯅꯨꯡꯁꯤꯔꯕꯤ ꯃꯍꯥꯛꯄꯨ ꯍꯨꯟꯗꯣꯛꯂꯝꯂꯅꯤ ꯄ꯭ꯔꯦꯝ ꯉꯛꯅ ꯚꯥꯏ ꯑꯁꯦꯡꯕꯅꯦ ꯚꯥꯏ ꯑꯩꯁꯨ ꯄꯥꯕꯨꯡꯅ ꯀꯣꯔꯠꯇ ꯄꯨꯊꯣꯛꯀꯅꯤ ꯍꯥꯏꯈ꯭ꯔꯦ ꯄ꯭ꯔꯦꯝ ꯀꯞꯄꯒ ꯚꯥꯏ ꯑꯕꯦꯝꯅ ꯋꯥꯍꯧꯒꯗꯕꯗꯣ ꯑꯩꯈꯣꯏ ꯌꯦꯡꯕ ꯉꯝꯂꯣꯏ ꯑꯩꯅ ꯍꯥꯠꯄ ꯉꯥꯛꯇꯅꯦ ꯍꯥꯏꯌꯨ ꯑꯩ ꯑꯣꯏꯅ ꯐꯥꯁꯤ ꯇꯧꯖꯈꯤꯁꯅꯨ ꯚꯥꯏ ꯌꯥꯔꯣꯏ ꯚꯥꯏ ꯃꯔꯨꯞꯇꯒꯤ ꯍꯦꯟꯕ ꯂꯩꯇꯦ ꯍꯥꯏꯅꯔꯤꯕꯅꯤ ꯀꯔꯤꯒꯤ ꯅꯇꯣꯝꯇ ꯗꯗꯥꯏ ꯑꯣꯏꯗꯣꯏꯅꯣ ꯑꯩꯁꯨ ꯆꯤꯡꯅꯕ ꯋꯥꯔꯧꯕ ꯅꯨꯡꯉꯥꯏꯇꯕ ꯀꯩꯁꯨ ꯂꯩꯇꯦ ꯏꯅꯥꯎꯒꯤꯗꯃꯛꯇ ꯑꯩ ꯉꯝꯗꯕ ꯀꯩꯁꯨ ꯂꯩꯇꯦ ꯚꯥꯏ ꯂꯣꯏꯅ ꯉꯝꯒꯅꯤ ꯔꯣꯖꯔ ꯑꯃꯗꯤ ꯄ꯭ꯔꯦꯝ ꯃꯃꯥꯏ ꯃꯃꯥꯏ ꯑꯣꯟꯁꯤꯟꯅꯗꯨꯅ ꯃꯀꯣꯛ ꯑꯅꯤꯗꯨ ꯊꯦꯡꯅꯔꯒ ꯀꯞꯃꯤꯟꯅꯩ ꯅꯨꯃꯤꯠꯇꯨ ꯄ꯭ꯔꯦꯝꯁꯨ ꯔꯣꯖꯔ ꯍꯣꯏꯗ ꯂꯩꯔꯦ ꯅꯣꯡꯉꯥꯜꯂꯒ ꯃꯍꯩ ꯊꯕꯛ ꯆꯤꯟꯅꯕꯅꯤꯅ ꯋꯥꯔꯤ ꯋꯥꯇꯥꯏ ꯁꯥꯟꯅꯕꯁꯨ ꯐꯪꯗ꯭ꯔꯦ ꯃꯥꯒꯤ ꯃꯊꯧ ꯍꯣꯠꯅꯔꯤ ꯔꯣꯀꯤ ꯏꯔꯤꯛꯂꯤ ꯃꯈꯣꯏꯗꯤ ꯑꯦꯂꯦꯛꯁ ꯍꯣꯏꯗ ꯃꯥꯝꯇꯣꯞ ꯈꯟꯕ ꯆꯠꯈꯤꯕꯅꯤ ꯃꯍꯩ ꯑꯍꯜꯁꯤꯡꯁꯨ ꯂꯥꯛꯇꯨꯅ
ꯄꯨꯟꯁꯤ ꯂꯩꯄꯨꯟ ꯁꯦꯝꯗꯧꯔꯤꯕ ꯕꯣꯔ ꯀꯩꯅꯥ ꯑꯅꯤꯒꯤ ꯅꯨꯡꯉꯥꯏꯕꯗ ꯁꯔꯨꯛ ꯌꯥꯔꯝꯃꯤ꯫ ꯑꯦꯂꯦꯛꯁ ꯃꯥꯏꯊꯣꯡꯗ ꯅꯣꯛꯂꯕꯁꯨ ꯊꯃꯣꯏꯗꯗꯤ ꯅꯨꯡꯉꯥꯏꯐꯝ ꯈꯪꯂꯝꯗꯦ꯫ ꯑꯗꯨꯕꯨ ꯑꯋꯥꯕꯗꯨ ꯎꯠꯂꯝꯗꯦ꯫ ꯑꯍꯜꯁꯤꯡꯒꯤ ꯊꯧꯔꯝꯁꯨ ꯂꯣꯏꯈ꯭ꯔꯦ꯫ ꯅꯨꯃꯤꯗꯥꯡ ꯋꯥꯏꯔꯝ ꯔꯣꯖꯔ ꯑꯃꯗꯤ ꯃꯔꯨꯞꯁꯤꯡꯗꯨ ꯑꯕꯦꯝ ꯍꯣꯏꯗ ꯂꯥꯛꯏ꯫ ꯀꯣꯂꯦꯖꯀꯤ ꯃꯔꯨꯞ ꯃꯄꯥꯡ ꯈꯔꯁꯨ ꯂꯥꯛꯅꯩ꯫ ꯁꯨꯃꯥꯡ ꯑꯗꯨꯗ ꯔꯣꯖꯔ ꯑꯃꯗꯤ ꯑꯕꯦꯝꯒꯤ ꯀꯦꯛ ꯑꯆꯧꯕꯗꯨ ꯊꯝꯃꯤ꯫ ꯔꯣꯖꯔ ꯃꯃꯥꯅ ꯄꯤꯔꯛꯄ ꯔꯤꯡꯗꯨ ꯂꯧꯊꯣꯔꯛꯏ꯫ ꯑꯕꯦꯝ ꯊꯣꯔꯛꯄꯗꯨ ꯎꯕꯗ ꯔꯣꯖꯔ ꯃꯈꯥꯗ ꯃꯈꯣꯡ ꯅꯥꯝꯃ ꯈꯨꯔꯨ ꯀꯨꯜꯂꯒ ꯔꯤꯡꯗꯨ ꯎꯠꯂꯤ꯫ ꯃꯔꯨꯞꯁꯤꯡꯗꯨ ꯅꯣꯛꯂꯒ ꯈꯨꯕꯥꯛꯀ ꯈꯨꯔꯝꯃꯤ꯫ ꯃꯦꯃꯁꯨ ꯅꯣꯛꯆꯔꯤ, ꯑꯕꯦꯝꯁꯨ ꯅꯣꯛꯆꯩ꯫ ꯃꯈꯨꯠ ꯑꯣꯏꯗꯨ ꯇꯤꯡꯊꯣꯛꯏ꯫ ꯔꯣꯖꯔꯅ ꯔꯤꯡꯗꯨ ꯅꯨꯡꯁꯤꯅ ꯁꯤꯕꯤꯔꯝꯃꯤ꯫ ꯑꯦꯂꯦꯛꯁꯅ ꯃꯆꯟꯅꯨꯄꯤꯗ ꯔꯤꯡ ꯑꯃꯃꯨꯛ ꯄꯤꯔꯦ꯫ ꯑꯕꯦꯝꯅ ꯂꯧꯔꯒ ꯔꯣꯖꯔꯗ ꯑꯃꯨꯛ ꯁꯤꯔꯝꯃꯤ꯫ ꯀꯦꯛ ꯀꯛꯄ ꯍꯧꯔꯦ꯫ ꯃꯄꯥ ꯃꯃꯥꯗ ꯍꯥꯟꯅ ꯀꯦꯛꯇꯨ ꯏꯟꯕꯤꯔꯝꯃꯤ꯫ ꯁꯨꯅꯤꯇꯥꯒ ꯏꯕꯦꯝꯍꯜꯒ ꯂꯥꯛꯑꯦ꯫ ꯔꯥꯖꯦꯟꯗꯤ ꯌꯥꯎꯔꯛꯇ꯭ꯔꯦ꯫ ꯂꯤꯅ ꯒ꯭ꯔꯨꯞ ꯐꯣꯇꯣ ꯑꯝꯇ ꯅꯝꯁꯤꯗꯅ꯫ ꯑꯦꯂꯦꯛꯁꯅ ꯌꯥꯏ ꯑꯗꯣ ꯅꯪ ꯅꯝꯃꯣ꯫ ꯉꯝꯗ꯭ꯔꯦ ꯕꯥꯆꯣ ꯍꯩꯅꯤꯅ꯫ ꯏꯕꯦꯝꯍꯜꯅ ꯑꯣꯏꯅ ꯅꯝꯒꯦ ꯍꯩꯕ ꯍꯩꯇꯕ꯫ ꯏꯕꯦꯝꯍꯜꯅ ꯃꯌꯥꯝꯗꯨ ꯐꯣꯇꯣ ꯅꯝꯃꯤ꯫ ꯑꯁꯨꯝꯅ ꯌꯥꯝ ꯅꯨꯡꯁꯤꯅ ꯌꯥꯝ ꯅꯨꯡꯉꯥꯏꯅ ꯔꯤꯡꯗꯨ ꯁꯤꯟꯅꯈ꯭ꯔꯦ꯫ ꯅꯨꯃꯤꯠꯇꯨꯃꯗꯤ ꯍꯧꯈ꯭ꯔꯦ꯫ ꯃꯔꯨꯞꯁꯤꯡꯗꯣ ꯑꯗꯨꯃꯛ ꯔꯣꯖꯔ ꯍꯣꯏꯗ ꯂꯩꯔꯝꯃꯤ꯫ ꯇꯨꯝꯕ ꯈꯛꯇꯅꯤ ꯃꯌꯨꯝꯗ ꯆꯠꯅꯈꯤꯕ꯫ ꯁꯣꯝꯗꯅ ꯑꯦꯂꯦꯛꯁꯅ ꯌꯥꯗꯗꯨꯅ ꯃꯆꯥꯕꯨ ꯄꯣꯠꯂꯣꯏ ꯁꯦꯠꯍꯜꯂꯝꯗꯦ꯫ ꯃꯩꯇꯩꯒꯤ ꯐꯖꯔꯕ ꯈ꯭ꯋꯥꯡꯒꯤ ꯐꯅꯦꯛ ꯁꯦꯠꯅꯕ ꯍꯥꯏꯔꯝꯃꯤ꯫ ꯃꯄꯥ ꯃꯃꯥ ꯑꯃꯗꯤ ꯅꯥꯏꯇꯣꯝ ꯌꯥꯎꯖꯕꯤ ꯃꯆꯟꯅꯁꯨ ꯌꯥꯔꯝꯃꯤ꯫ ꯅꯥꯏꯇꯣꯝ ꯄꯣꯛꯆꯕꯤ ꯑꯕꯦꯝꯕꯨ ꯌꯥꯝꯅ ꯅꯨꯡꯉꯥꯏꯕ ꯏꯃꯨꯡꯃꯛ ꯅꯠꯇ꯭ꯔꯕꯁꯨ ꯃꯇꯝꯁꯤꯒꯤ ꯆꯠꯅꯕꯤ ꯑꯋꯨꯟꯄꯣꯠꯁꯤꯡꯗꯨ ꯑꯃꯠꯇ ꯆꯤꯠꯊꯍꯜꯂꯝꯗꯦ꯫ ꯂꯨꯍꯣꯡꯕ ꯅꯨꯃꯤꯠꯅꯤ꯫ ꯀꯨꯟꯗꯣ ꯄꯔꯦꯡꯗꯨ ꯂꯦꯡꯕ ꯂꯣꯏꯈ꯭ꯔꯦ꯫ ꯃꯃꯥ ꯃꯄꯥ ꯃꯕꯨꯡꯒ ꯂꯣꯏꯅꯅ ꯆꯥꯛ ꯆꯥꯃꯤꯟꯅꯔꯤ꯫ ꯑꯕꯦꯝ ꯆꯥꯛꯇꯨ ꯍꯨꯛꯅ ꯍꯨꯛꯅ ꯀꯞꯄꯤ꯫ ꯑꯦꯂꯦꯛꯁꯅ ꯃꯆꯟꯗ ꯆꯥꯛꯇꯨ ꯏꯟꯕꯤ꯫ ꯉꯁꯤ ꯏꯟꯕꯤꯔꯤꯕ ꯆꯥꯛꯁꯤꯅ ꯑꯔꯣꯏꯕꯅꯤ꯫ ꯑꯔꯣꯏꯕ ꯅꯨꯃꯤꯠꯁꯤꯗ ꯏꯆꯟ ꯑꯅꯥ ꯑꯌꯦꯛ ꯌꯥꯎꯗꯕ ꯑꯣꯏꯌꯨꯀꯣ꯫ ꯑꯦꯂꯦꯛꯁꯁꯨ ꯀꯞꯄꯤ꯫ ꯑꯕꯦꯝ ꯀꯞꯅ ꯀꯞꯅ ꯆꯥꯛꯇꯨ ꯆꯥꯏ꯫ ꯇꯥꯃꯣ ꯃꯄꯥꯅ ꯑꯃꯨꯛ ꯅꯥꯗ ꯌꯦꯛꯇꯅ ꯅꯀꯨ ꯅꯅꯦꯝꯕꯨ ꯑꯄꯣꯛꯄ ꯑꯄꯣꯛꯄꯤꯅꯤ ꯈꯟꯗꯨꯅ ꯁꯦꯕꯥ ꯃꯇꯣꯡ ꯂꯨꯅ ꯇꯧꯕꯤꯌꯨꯀꯣ ꯏꯄꯥꯒꯤ ꯊꯣꯏꯕꯤ꯫ ꯕꯕꯥ ꯃꯦꯃꯅ ꯏꯃꯨꯡꯗꯨꯗ ꯅꯪ ꯅꯨꯡꯉꯥꯏꯖꯔꯤꯕ ꯊꯋꯥꯏ ꯑꯗꯣ ꯏꯃꯥꯅ ꯕꯣꯔ ꯄꯤꯔꯕꯅꯤ꯫ ꯅꯆꯥ ꯑꯣꯏꯅ ꯐꯪꯖꯔꯣꯀꯣ꯫ ꯍꯟꯗꯛꯇꯤ ꯑꯦꯂꯦꯛꯁ ꯃꯃꯥꯏꯗꯨ ꯂꯨꯛꯊꯔꯒ ꯀꯞꯄꯤ꯫ ꯑꯕꯦꯝꯁꯨ ꯀꯞꯄꯤ꯫ ꯏꯃꯥ ꯐꯪꯕ ꯑꯣꯏꯖꯔꯒꯦ꯫ ꯆꯥꯛꯇꯨ ꯆꯥꯃꯤꯟꯅꯕ ꯂꯣꯏꯔꯦ꯫ ꯀꯩꯅꯥ ꯀꯦꯕ ꯍꯧꯈ꯭ꯔꯦ꯫ ꯁꯣꯝꯗꯁꯨ ꯔꯥꯖꯦꯟ ꯑꯃꯗꯤ ꯁꯨꯅꯤꯇꯥꯒꯤ ꯃꯌꯥꯏ ꯊꯪꯅꯗꯨꯅ ꯆꯥꯛ ꯆꯥꯔꯝꯃꯤ꯫ ꯔꯣꯖꯔꯅ ꯃꯄꯥꯗ ꯆꯥꯛꯇꯨ ꯏꯟꯕꯤ꯫ ꯄꯥꯕꯨꯡ ꯍꯣꯔꯦꯟ ꯋꯥꯗꯅꯕ ꯅꯆꯥꯅ ꯄꯥꯡꯒꯜ ꯍꯥꯞꯂꯤꯕꯅꯤ꯫ ꯔꯥꯖꯦꯟ ꯅꯣꯛꯆꯩ꯫ ꯆꯥꯛ ꯏꯜꯂꯛꯄꯗꯨ ꯍꯥꯎꯅ ꯆꯥꯔꯝꯃꯤ꯫ ꯍꯣꯏ ꯑꯋꯥꯕꯒ ꯂꯣꯏꯅ ꯀꯥꯎꯈ꯭ꯔꯦꯗ꯫ ꯏꯆꯥꯅ ꯏꯜꯂꯛꯄ ꯆꯥꯛꯁꯦ ꯌꯥꯝꯅ ꯍꯥꯎꯏ꯫ ꯁꯨꯅꯤꯇꯥꯁꯨ ꯅꯣꯛꯏ꯫ ꯃꯃꯥꯗ ꯑꯃꯨꯛ ꯆꯥꯛꯇꯨ ꯏꯜꯂꯤ꯫ ꯏꯃꯥ ꯅꯃꯧꯕꯨ ꯅꯨꯡꯁꯤꯅ ꯅꯆꯥꯒꯨꯝꯅ ꯂꯣꯏꯅꯕꯤꯌꯨꯀꯣ꯫ ꯏꯃꯧꯅ ꯍꯦꯟꯅ ꯂꯨꯅ ꯇꯧꯔꯗꯧꯕꯅꯤ꯫ ꯔꯣꯖꯔ ꯐꯥꯒꯤ ꯇꯧꯔꯛꯏ꯫ ꯑꯗꯨꯗꯤ ꯌꯥꯔꯣꯏꯗ꯫ ꯃꯄꯥꯝꯆꯥ ꯆꯥꯛ ꯆꯥꯕꯗꯨ ꯃꯔꯨꯞꯈꯩꯅ ꯐꯣꯇꯣ ꯀꯥꯞꯂꯝꯃꯤ꯫ ꯂꯤꯅ ꯅꯨꯄꯤ ꯀꯥꯏꯗꯣ ꯊꯤꯅꯤꯡꯂꯛꯑꯦꯀꯣ ꯑꯩꯁꯨ꯫ ꯂꯤꯅ ꯁꯣꯏꯗꯅ ꯍꯥꯏꯗꯣꯛꯈꯤꯕ ꯋꯥꯍꯩꯅꯤ꯫ ꯔꯥꯖꯦꯟꯁꯨ ꯅꯣꯛꯏ꯫ ꯃꯔꯨꯞꯁꯤꯡꯗꯨ ꯂꯤꯗ ꯂꯣꯏꯅ ꯌꯦꯡꯂꯛꯏ꯫
प्रेमना सुमाइबनीदा नत्रो लीना नते असेंबगिनी इरिकना यारे अदोइदी नंग चलो चारमदाइदो इन कौरागे लीना नंग चाकरा हाइसे हराव हरावना चाकतु चामिनरे हाइरगा मरुपसिंगनो अमुक चाबा हौख्रे लीना असा ताब्रो रॉकीना नुंगाइखिद्रेदा चादोदु चाव याद्रो असासु लाइ दा केके हापखोगे लीना नंगना थोंबैरा खंगदे पंगावदो हावख्रे चाकिदंग हापमु इरिकना नपथेमुक्ता हाइबा याद्रो लीना पलकन होई तुकचे मिनाई सिदिवा असाना हापतोगो लोइरे असाना चाखरा लीदा हापी डाइरे दा प्रेम इरिक अमदी प्रेमना यारे यारे मखोइसु चाबा लोइरगा मथक्ता काखलई लीना मवोनौबी कासे मनम नुंसिने इरिक मखोइसु चाबा लोइरगा मथक्ता काखलई लीना मवोनौबी कासेदी मनम नुंसिना इरिकना मिरर से अमदे येंखिगे रॉकी ने मौगी फमुंगदा तुमलगा लई इसैदुमदा थारौदना लीना मर्डर फिल्म की इसैदुरा प्रेम इरी लीगी वहाइदु नोई रॉकीना यादा याइदा इबेमहलना लांगबदु तारदुना काखलकपदा हाइमा अचौबा रॉकीना हाउ हरे हरे करीनो तौरिसिबा तौहैदिने अंगावबु नंबा अमता थोरो कइनो फजद्रो मवोनौबी फमुंगसे मवागा लौबीबा सानते थरो थरो ओनबुदुम सानै इबेमहलना मनादो दैथतली अयो अयो इमा कइनो मे तौहैदे हाइरमक्तदा मनावगी फमुंगसे मयामना सुकनदे का फबो संगदे नंगसिबो चावरु चावरगा असुक यान ताद्रिसिबु कइगिनो खंगदबगिनी कइनो अमो चिंथोकपदा ngairi इरिक अमुक फन चोंखतली माचो आइदे कैसु काइदेको आइदे कमाइन ngangnani noise थाइनिगी तुमिनबा कादा पुना लांगुदो हौजिति यारोये असोम कादने नफिनरो सिनो लोइने लेहरबनी होंगरो लीना अखोइदि थोइना बागी कासे याम नुसिएना सिदा ड्रेस अप तौगे खल्लिबनी यारो यारो चलो सोमदा मरुप सिंदो चपमानना अस बिट करोइते हे वाहेदो हाइरमदगा थंगनबा कादा ड्रेस अप तौबो जंख्रे बोर्जा चासु लोइख्रे मही मही लांगनादुना अबेम होइदा चतख्रे एलेक्सना मसेन लापौबदा वेलकम तौरमी बोर्गी फमफम लांगदा लेंसिदुना लैख्रे मही मही रोजर उबदा अंगकपा फाउनै लुहोंगबा लाक्पा नुपी अमना इमाई बेमा ओंथोकना फजख्रेदा अमना अमुक लुहोंगबबु असुयाम चलकपासे असुमाय फजबा बोर अमुक्तो उजरक्ट्रिमे अमना अमुक वांग चावरदना अवातपम थेक लेते येंगबा ओंथोकनबु नुंगाइख्रे मबुंगदिने हाइबनी अहल अमना होने थाइने इसु एलेक्सका लाइक तमिनरकपनी मताउसिंदुनी थाइने स्वाइदा लाक्पदा मखोय मरुपसिंगसे लोइने फजे हाइदना आइना सो हाइखिबनी आइगी होटेल लगा बोरागा चाखिबनीने हाइसो हाइबनी हाना फजबदगिदे ngasina muke na fazakre kaina su nokpanate borso sumangda phongkre ngaihak lega kaina su motaroi amana puthokpirai nupi amana aikhoi kaina su kaisu nopteda amana mo nopte lekai sida chung phiral jabadadine icha bemnani bor kaina ani do amana amada yengna basungam jade tumin na famduna lai Jacob na da pakatra mil gado duluk chongi do ba kaigino ba nangi mil da ai fawo tare Roser wangang basiada tumina dum lai adumna lai koi basahore loiraduna kundo paring huknakre marup singdo maithong no noklabaso thamoi dadi nungai tabana pik thalibani Alexo mapa mama amadi machangi khaluraga lona kapsaribani
Jacob ki thawai du so mayamaga matay magana kundo hoknabadu uraga harauna kapsay. Mayamdo kara zatnakre. Porgaina anido imong na sangkre. Mama hoiga kwala na buloiraduna photocopy. Bordo marupsingna puthokre. Nupi amana fuge tawbaga irikna. Fuge so aymunong fuo. Nupidana amda fuzauge itana ngamnawa. Lina nupi na ngamnawbu kay lege masapo pusungamliduni. Mayamdo hawkaino li ikairap tawna susumaymanida. Ado itaw daydi noina taroina adum ngamdaw layrabani. Mamanabi amana itabulu na tawbiyo ko. Rocky na nongan maga phone ngeda. Mayamdo nok na mataw Roger bu pukre. Amataroy sing duga abim photo nami. Loiraduna chatna bathorai. Mapaw bata abim. Baba na chat lukige. Ibol na chalo anay yawgunu ko. Abim ngasay makay kanglang mado mabungo bada. Tamo. Elekso ngasay makay loy na kaplang mado tamoy do po bang amlaktre. Uwangang matok draduna makok tanan tabi. Hawa na kum namak taunalay na mayok no. May tayo sa akoy di akangkan biyoy ko. Sama sida may tayo akoy kitang nga do. Ijan na matampung madangak na chalo. Hoy tamo. Chalo hana yung lamono. Abim hana yung de. Ima mi makapi. Chalo ima gibema. Nasagi na yung masing mada. Masidi po nga fam kaktani. Abim susat kre. Songda mayam na abim bulak po bada haraw na ngay doon nayrami. Sunitagi wakalda. Pasok nung sirkar pa imaw se. Maray kong titaw riko. Isor, nang buyag mo nung ngay bro. Ibim halga sunitaga nakan samlaga abim bupusin birai. Asum na ama zatki ani zatki loy na zat na kre. Roger ki marup sing so loy na zat kre. Roger chak tu kharap chaba hore. Ngasay dagi thawai janglam dagodo Jacob fat chang kre. Jumna zaram majak tu Jacob ki hongna bida charai. Roger na asa chakra dhapo. Asa na hoy da Roger. Chak diyaw ribani thawai na hapali. Adugo chak to pulab hinjang dugo to khay niraga thanang me. Asa na da Roger sidi kay daw riba. Roger nok fit daw na noy babido adu bizo. Oy ma. Abim su chak sava kum tharai. Sunita na karino tawriside. Hai asa nanamagi chak to amoy na simo. Kay kusano masibo yu thak dura zalo. Mathaktagi ayu thakte ko ay nusiradi adu zaw hayo. Abim tap na mama yarni adum charge. Nungsibadabu hangoiba athiba leibra. Abim toklam basakto adu magsakre. Mangaw tiba Jacob ki thawai tu thokre. Roger na abim hay naramoroi nang sidiba. Jacob na kaidawa hay naroy dono nung sirade thibaw sa daw ni. Loy nang sidi. Ay jale ko pothauro. Don kayo no ngay ko ba chat kino. Kay gino chat kino ba abim lak na niye. Chen mapawadi chen birena makata wadi nang sarway jaro ay jale. Don